ꯆꯤꯟꯖꯥꯛꯅ ꯍꯤꯗꯥꯛ ꯑꯣꯏꯍꯟꯁꯤ, ꯍꯤꯗꯥꯛꯅ ꯆꯤꯟꯖꯥꯛ ꯑꯣꯏꯅ ꯆꯥꯒꯨꯝꯁꯤ꯫ ꯆꯅꯝ ꯆꯥꯕꯒꯤ ꯀꯥꯟꯅꯕ ꯈꯪꯃꯤꯟꯅꯁꯤ꯫ ꯋꯦꯁꯇꯔꯟ ꯃꯦꯗꯤꯁꯤꯟꯒꯤ ꯃꯄꯥꯅꯤ ꯍꯥꯏꯅ ꯈꯪꯅꯔꯤꯕ ꯒ꯭ꯔꯤꯛꯀꯤ ꯐꯤꯖꯤꯁꯤꯌꯟ ꯍꯤꯄꯣꯀ꯭ꯔꯦꯇꯤꯁꯅ ꯃꯤꯑꯣꯏꯕꯒꯤ ꯍꯛꯆꯥꯡꯗ ꯅꯥꯔꯛ ꯌꯦꯛꯂꯛꯂꯕ ꯃꯇꯝꯗ ꯃꯈꯜ ꯀꯌꯥꯒꯤ ꯃꯑꯣꯡꯗ ꯆꯅꯝꯕꯨ ꯍꯤꯗꯥꯛ ꯑꯣꯏꯅ ꯁꯤꯖꯤꯟꯅꯔꯝꯕꯒꯤ ꯈꯨꯗꯝ ꯀꯌꯥ ꯐꯪꯕ ꯉꯝꯃꯤ꯫ ꯍꯧꯖꯤꯛꯀꯤ ꯑꯅꯧꯕ ꯃꯣꯗꯔꯟ ꯁꯥꯏꯟꯁꯀꯤ ꯃꯇꯝ ꯑꯁꯤꯗꯁꯨ ꯍꯤꯗꯥꯛ ꯃꯈꯜ ꯀꯌꯥ ꯁꯦꯝꯕꯗ ꯆꯅꯝꯒꯤ ꯃꯔꯨꯑꯣꯏꯕ ꯊꯧꯗꯥꯡ ꯌꯥꯎꯔꯤ꯫ ꯃꯈꯥ ꯇꯥꯅ ꯊꯤꯖꯤꯟ ꯍꯨꯝꯖꯤꯟꯕꯗ ꯆꯅꯝ ꯆꯥꯕꯅ ꯑꯩꯈꯣꯏꯒꯤ ꯍꯛꯆꯥꯡꯗ ꯄꯤꯔꯤꯕ ꯀꯥꯟꯅꯕ ꯀꯌꯥ ꯅꯧꯅ ꯈꯪꯗꯣꯛꯄ ꯉꯝꯂꯦ꯫ ꯀꯥꯟꯅꯕꯁꯤꯡ ꯑꯗꯨꯒꯤ ꯃꯅꯨꯡꯗꯒꯤ ꯋꯥꯈꯜ ꯂꯧꯁꯤꯡ ꯌꯨꯇ꯭ꯌꯨꯕ ꯆꯦꯅꯦꯜꯅ ꯃꯌꯥꯝꯒꯤ ꯃꯐꯝꯗ ꯈꯔꯗꯪ ꯈꯟꯒꯠꯇꯨꯅ ꯄꯥꯎꯗꯝꯖꯔꯤ꯫ ꯀꯔꯤꯒꯨꯝꯕ ꯋꯥꯈꯜ ꯂꯧꯁꯤꯡ ꯌꯨꯇ꯭ꯌꯨꯕ ꯆꯦꯅꯦꯜ ꯑꯁꯤꯕꯨ ꯉꯁꯤꯅ ꯑꯍꯥꯟꯕ ꯑꯣꯏꯅ ꯇꯥꯕꯤꯕ ꯑꯣꯏꯔꯕꯗꯤ, ꯋꯥꯈꯜ ꯂꯧꯁꯤꯡ ꯌꯨꯇ꯭ꯌꯨꯕ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯌꯨ, ꯂꯣꯏꯅꯅ ꯕꯦꯜ ꯑꯥꯏꯀꯣꯟꯁꯨ ꯑꯣꯜꯗ ꯊꯝꯕꯤꯌꯨ꯫ ꯋꯥꯈꯜ ꯂꯧꯁꯤꯡ ꯌꯨꯇ꯭ꯌꯨꯕ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯂꯥꯏꯛ ꯑꯃꯗꯤ ꯁꯤꯌꯔ ꯇꯧꯕ ꯀꯥꯎꯕꯤꯒꯅꯨ꯫ ꯑꯍꯥꯟꯕꯗ, ꯇꯤꯜꯍꯧ ꯑꯃꯗꯤ ꯁꯥꯂꯣꯏ ꯀꯥꯡꯂꯨꯞꯀꯤ ꯃꯅꯨꯡ ꯆꯟꯕ ꯆꯅꯝ ꯃꯄꯨꯝ ꯑꯃꯗ ꯑꯄꯤꯛꯄ ꯀ꯭ꯂꯣꯚꯁ 10ꯗꯒꯤ 20 ꯐꯥꯎꯕ ꯌꯥꯎꯔꯤ, ꯍꯥꯏꯕꯗꯤ ꯆꯅꯝ ꯃꯄꯨꯝ ꯑꯃꯗ ꯆꯅꯝ ꯃꯁꯨꯡ ꯃꯆꯥ ꯃꯆꯥ 10ꯗꯒꯤ 20 ꯐꯥꯎꯕ ꯌꯥꯎꯏ ꯍꯥꯏꯕꯅꯤ꯫ ꯃꯁꯤꯗ ꯌꯥꯎꯕ ꯃꯅꯝ ꯑꯃꯗꯤ ꯃꯍꯥꯎꯅ ꯏꯟꯁꯥꯡ ꯊꯣꯡꯕ ꯊꯥꯛꯄꯗ ꯌꯥꯝꯅ ꯃꯔꯨ ꯑꯣꯏꯕ ꯃꯆꯜ ꯑꯃ ꯑꯣꯏꯍꯜꯂꯤ꯫ ꯆꯅꯝꯗ ꯌꯥꯎꯔꯤꯕ ꯁꯜꯐꯔꯅ ꯑꯩꯈꯣꯏꯒꯤ ꯗꯥꯏꯖꯦꯁꯇꯤꯚ ꯇ꯭ꯔꯦꯛꯇ ꯍꯦꯛ ꯆꯪꯂꯛꯄ ꯍꯧꯔꯛꯄꯗꯒꯤ ꯍꯛꯆꯥꯡꯒꯤ ꯏꯝꯃ꯭ꯌꯨꯟ ꯁꯤꯁꯇꯦꯝꯗ ꯄꯥꯡꯒꯜ ꯐꯅ ꯊꯕꯛ ꯇꯧꯕ ꯍꯧꯔꯛꯏ꯫ ꯆꯥꯕ ꯇꯨꯝꯕ, ꯆꯈꯥꯎ ꯅꯥꯕ, ꯅꯨꯡꯁꯤꯠ ꯀꯥꯕ ꯄꯨꯝꯕ ꯐꯍꯟꯕ ꯍꯧꯔꯛꯏ꯫ ꯑꯅꯤꯁꯨꯕꯗ, ꯆꯅꯝꯗ ꯆꯤꯟꯖꯥꯛꯀꯤ ꯃꯈꯜ ꯁꯨꯅ ꯆꯥꯡ ꯌꯥꯝꯅ ꯌꯥꯎꯔꯕꯁꯨ ꯀꯦꯂꯣꯔꯤꯒꯤ ꯆꯥꯡꯗꯤ ꯅꯦꯝꯅ ꯌꯥꯎꯏ꯫ ꯒ꯭ꯔꯥꯝ 3 ꯂꯨꯝꯕ ꯆꯅꯝ ꯑꯃꯗ ꯌꯥꯎꯔꯤꯕ ꯆꯤꯟꯖꯥꯛꯀꯤ ꯃꯆꯜꯁꯤꯡꯁꯤꯗꯤ ꯃꯦꯒꯅꯤꯁ 2%, ꯚꯤꯇꯥꯃꯤꯟ B6 2%, vitamin C 1%, selenium 1%, fibre 0.06% ꯑꯃꯗꯤ calcium, copper, potassium, phosphorus, iron ꯑꯃꯗꯤ ꯚꯤꯇꯥꯃꯤꯟ B1ꯒꯤ ꯁꯔꯨꯛꯁꯨ ꯆꯥꯡ ꯌꯥꯝꯅ ꯃꯈꯜ ꯁꯨꯅ ꯌꯥꯎꯔꯤ꯫ ꯑꯍꯨꯝꯁꯨꯕꯗ, ꯆꯅꯝ ꯆꯥꯕꯅ ꯂꯣꯛ ꯊꯨꯡꯕ ꯌꯥꯎꯅ ꯃꯈꯜ ꯀꯌꯥꯒꯤ ꯂꯥꯏꯅꯥ ꯇꯤꯟꯅꯥ ꯐꯍꯟꯕ ꯉꯝꯍꯜꯂꯤ꯫ ꯆꯅꯝꯅ ꯍꯛꯆꯥꯡꯒꯤ ꯂꯥꯏꯅꯥ ꯉꯥꯛꯊꯣꯛꯅꯕ ꯏꯝꯃ꯭ꯌꯨꯟ ꯁꯤꯁꯇꯦꯝꯕꯨ ꯀꯥ ꯍꯦꯟꯅ ꯃꯄꯥꯡꯒꯜ ꯀꯟꯈꯠꯍꯟꯕ ꯉꯝꯕꯇ ꯅꯠꯇꯅ, ꯆꯥꯡꯆꯠꯇ 70%ꯗꯤ ꯂꯣꯛ ꯊꯨꯡꯕꯒꯤ ꯂꯥꯏꯅꯥꯗꯒꯤ ꯉꯥꯛꯊꯣꯛꯄ ꯉꯝꯍꯜꯂꯤ꯫ ꯅꯣꯡꯃꯗ ꯆꯅꯝ ꯒ꯭ꯔꯥꯝ 2ꯗꯒꯤ 3 ꯐꯥꯎꯕ ꯅꯨꯃꯤꯠ 5ꯅꯤ ꯐꯥꯎꯕꯗꯪ ꯆꯥꯕꯗ ꯂꯣꯛ ꯂꯥꯏꯍꯧ ꯑꯃꯗꯤ ꯂꯣꯛ ꯊꯨꯡꯕꯒꯤ ꯂꯥꯏꯅꯥꯗꯒꯤ 61%ꯗꯤ ꯐꯍꯟꯕ ꯉꯝꯍꯜꯂꯤ꯫ ꯃꯔꯤꯁꯨꯕꯗ, ꯁꯣꯔ ꯍꯣꯟꯕ ꯋꯥꯕ, ꯊꯃꯣꯏꯒꯤ ꯂꯥꯏꯅꯥ, ꯕ꯭ꯂꯗ ꯄ꯭ꯔꯦꯁꯔꯅ ꯃꯔꯝ ꯑꯣꯏꯗꯨꯅ ꯁ꯭ꯇ꯭ꯔꯣꯛ ꯇꯧꯕꯒꯤ ꯂꯥꯏꯆꯠ ꯑꯁꯤ ꯃꯥꯂꯦꯝ ꯄꯨꯝꯕꯗ ꯊꯦꯡꯅꯔꯤꯕ ꯂꯥꯏꯅꯥ ꯃꯈꯜ ꯑꯃꯅꯤ꯫ ꯃꯁꯤ ꯅꯣꯡꯃꯗ ꯆꯅꯝ ꯃꯤꯂꯤꯒ꯭ꯔꯥꯝ 600ꯇꯒꯤ 1500 ꯐꯥꯎꯕ ꯆꯥꯡ ꯅꯥꯏꯅ ꯆꯥꯕꯗ ꯊꯃꯣꯏꯒꯤ ꯂꯥꯏꯅꯥ, ꯕ꯭ꯂꯗ ꯄ꯭ꯔꯦꯁꯔꯒꯤ ꯂꯥꯏꯅꯥ ꯄꯨꯝꯅꯃꯛ ꯌꯥꯝꯅ ꯆꯥꯡ ꯅꯦꯝꯊꯍꯟꯕ ꯉꯝꯃꯤ꯫ ꯃꯁꯤ ꯆꯌꯣꯜ 24ꯗꯤ ꯆꯥꯡ ꯅꯥꯏꯅ ꯆꯥꯕ ꯃꯊꯧ ꯇꯥꯏ꯫ ꯃꯉꯥꯁꯨꯕꯗ, ꯆꯅꯝ ꯆꯥꯕꯅ ꯀꯣꯂꯦꯁꯇ꯭ꯔꯣꯜꯒꯤ ꯆꯥꯡ ꯆꯞ ꯆꯥꯅ ꯊꯝꯗꯨꯅ ꯊꯃꯣꯏꯒꯤ ꯂꯥꯏꯅꯥ ꯐꯒꯠꯍꯟꯕꯗ ꯑꯉꯛꯄ ꯃꯑꯣꯡꯗ ꯃꯇꯦꯡ ꯄꯥꯡꯕ ꯉꯝꯃꯤ꯫ ꯆꯅꯝꯗ ꯌꯥꯎꯔꯤꯕ ꯑꯦꯟꯇꯤꯑꯣꯛꯁꯤꯗꯦꯟꯠꯅ ꯑꯍꯜ ꯑꯣꯏꯁꯤꯜꯂꯛꯄꯒꯤ ꯀꯥꯎꯒꯟꯕꯒꯤ ꯂꯥꯏꯅꯥ ꯑꯃꯗꯤ ꯅꯍꯥ ꯑꯣꯏꯕꯁꯤꯡꯗꯁꯨ ꯊꯨꯅ ꯀꯥꯎꯒꯟꯕ, ꯅꯤꯡꯁꯤꯡꯕ ꯉꯝꯗꯕꯒꯤ ꯂꯥꯏꯅꯥ ꯀꯣꯛꯍꯟꯕꯗ ꯑꯆꯧꯕ ꯃꯇꯦꯡ ꯄꯥꯡꯕ ꯉꯝꯃꯤ꯫ ꯃꯁꯤꯗ ꯅꯠꯇꯅ ꯊꯨꯅ ꯑꯍꯟ ꯑꯣꯏꯁꯤꯟꯍꯟꯕꯗꯒꯤ ꯇꯞꯊꯍꯟꯕꯗ ꯃꯇꯦꯡ ꯆꯥꯎꯅ ꯄꯥꯡꯏ꯫ ꯇꯔꯦꯠꯁꯨꯕꯗ, ꯆꯅꯝ ꯆꯥꯕꯅ ꯃꯤꯑꯣꯏꯕꯒꯤ ꯄꯨꯟꯁꯤ ꯍꯦꯟꯅ ꯁꯥꯡꯗꯣꯛꯍꯟꯕ ꯉꯝꯕ ꯃꯒꯨꯟ ꯌꯥꯎꯔꯤ꯫ ꯌꯥꯝꯅ ꯊꯥꯖꯗꯕ ꯃꯑꯣꯡꯗ ꯆꯅꯝ ꯆꯥꯡ ꯅꯥꯏꯅ ꯈꯔ ꯈꯔ ꯆꯥꯕ ꯉꯝꯂꯕꯗꯤ ꯃꯤꯑꯣꯏꯕꯒꯤ ꯄꯨꯟꯁꯤ ꯁꯥꯡꯗꯣꯛꯍꯟꯕ ꯑꯃꯗꯤ ꯃꯇꯝ ꯀꯨꯏꯅ ꯍꯤꯡꯕꯗ ꯑꯆꯧꯕ ꯃꯇꯦꯡ ꯑꯣꯏ ꯍꯥꯏꯕꯁꯤ ꯊꯤꯖꯤꯟꯕꯗꯒꯤ ꯄ꯭ꯔꯃꯥꯟꯒ ꯀꯣꯟꯅꯅ ꯈꯪꯕ ꯉꯝꯂꯦ꯫ ꯃꯁꯤ ꯃꯔꯨ ꯑꯣꯏꯅ ꯑꯍꯜ ꯑꯣꯏꯁꯤꯜꯂꯛꯄ ꯑꯃꯗꯤ ꯏꯝꯃ꯭ꯌꯨꯟ ꯁꯤꯁꯇꯦꯝ ꯁꯣꯟꯊꯔꯛꯄꯗꯒꯤ ꯍꯛꯆꯥꯡꯗ ꯏꯐꯦꯛ ꯇꯧꯔꯛꯇꯨꯅ ꯅꯥꯗꯨꯅ ꯁꯤꯒꯗꯕꯗꯨ ꯆꯅꯝ ꯆꯥꯡ ꯅꯥꯏꯅ ꯆꯥꯔꯕꯗꯤ ꯏꯝꯃ꯭ꯌꯨꯟ ꯁꯤꯁꯇꯦꯝ ꯀꯟꯈꯠꯍꯟꯗꯨꯅ ꯑꯇꯩ ꯂꯥꯏꯅꯥ ꯆꯪꯕ ꯉꯝꯍꯟꯗꯅ ꯊꯨꯅ ꯁꯤꯒꯗꯕꯗꯒꯤ ꯍꯦꯟꯅ ꯄꯨꯟꯁꯤ ꯁꯥꯡꯊꯅ ꯍꯤꯡꯕ ꯉꯝꯍꯜꯂꯤ꯫ ꯅꯤꯄꯥꯟꯁꯨꯕꯗ, ꯁꯥꯟꯅ ꯈꯣꯠꯅꯕꯗꯁꯨ ꯆꯅꯝ ꯆꯥꯕꯅ ꯍꯦꯟꯅ ꯐꯖꯅ ꯄꯔꯐꯣꯔꯃꯦꯟꯁ ꯄꯤꯕ ꯉꯝꯍꯜꯂꯤ꯫ ꯌꯦꯜꯍꯧꯉꯩꯗꯒꯤ ꯍꯧꯅ ꯍꯛꯆꯥꯡ ꯀꯥ ꯍꯦꯟꯅ ꯅꯣꯏꯈꯠꯄ ꯑꯃꯗꯤ ꯊꯕꯛ ꯄꯥꯡꯒꯜ ꯀꯟꯅ ꯇꯧꯕ ꯉꯝꯍꯟꯗꯕꯒꯤ ꯆꯤꯟꯖꯥꯛ ꯑꯣꯏꯅ ꯁꯤꯖꯤꯟꯅꯗꯨꯅ ꯂꯥꯛꯄ ꯍꯤꯗꯥꯛ ꯃꯈꯜ ꯑꯃꯅꯤ꯫ ꯃꯥꯄꯟꯁꯨꯕꯗ, ꯆꯅꯝ ꯆꯥꯕꯅ ꯍꯛꯆꯥꯡꯗ ꯍꯨ ꯆꯦꯟꯕ ꯄꯣꯠꯁꯛꯁꯤꯡ ꯂꯧꯊꯣꯛꯄꯗ ꯆꯥꯎꯅ ꯃꯇꯦꯡ ꯄꯥꯡꯕ ꯉꯝꯃꯤ꯫ ꯍꯛꯆꯥꯡꯒꯤ ꯁꯔꯨꯛꯁꯤꯡꯗ ꯍꯨ ꯆꯦꯟꯕ ꯙꯥꯇꯨꯒꯤ ꯄꯣꯠꯁꯛꯁꯤꯡꯅ ꯍꯛꯆꯥꯡꯗ ꯑꯃꯥꯡ ꯑꯇꯥ ꯊꯣꯛꯍꯟꯕꯗꯒꯤ ꯆꯅꯝꯗ ꯌꯥꯎꯔꯤꯕ ꯁꯜꯐꯔ ꯀꯝꯄꯥꯎꯟꯅ ꯏꯔꯥꯏ ꯂꯥꯏꯅ ꯉꯥꯛꯊꯣꯛꯄ ꯉꯝꯍꯜꯂꯤ꯫ ꯆꯌꯣꯜ 4 ꯆꯨꯞꯅ ꯆꯠꯊꯔꯛꯄ ꯆꯥꯡꯌꯦꯡ ꯑꯃꯗ ꯆꯅꯝ ꯆꯥꯕꯅ ꯍꯛꯆꯥꯡꯒꯤ ꯏꯗ ꯌꯥꯎꯕ ꯍꯨ ꯆꯦꯟꯕ ꯄꯣꯠꯁꯛ 19%ꯗꯤ ꯍꯟꯊꯍꯟꯕ ꯉꯝꯍꯜꯂꯤ ꯍꯥꯏꯕ ꯈꯪꯕ ꯉꯝꯂꯦ꯫ ꯃꯁꯤꯗ ꯅꯠꯇꯅ ꯀꯣꯛ ꯆꯤꯛꯄ ꯑꯃꯗꯤ ꯕ꯭ꯂꯗ ꯄ꯭ꯔꯦꯁꯔꯒꯤ ꯂꯥꯏꯅꯥ ꯐꯥꯎꯕ ꯐꯍꯟꯕ ꯉꯝꯃꯤ꯫ 10ꯁꯨꯕꯗ, ꯆꯅꯝ ꯆꯥꯕꯅ ꯍꯛꯆꯥꯡꯒꯤ ꯁꯔꯨ ꯃꯄꯥꯡꯒꯜ ꯀꯟꯅ ꯊꯝꯕꯗꯁꯨ ꯆꯥꯎꯅ ꯃꯇꯦꯡ ꯄꯥꯡꯏ꯫ ꯊꯥꯒꯤ ꯈꯣꯡꯀꯥꯞ ꯂꯦꯞꯈ꯭ꯔꯕ ꯅꯨꯄꯤ ꯑꯣꯏꯕꯤꯁꯤꯡꯗ ꯅꯣꯡꯃꯗ ꯆꯅꯝ ꯒ꯭ꯔꯥꯝ 2ꯒꯤ ꯆꯥꯡꯗ ꯆꯥꯕꯤꯔꯕꯗꯤ ꯏꯁꯇ꯭ꯔꯣꯖꯤꯟ ꯋꯥꯠꯄꯒꯤ ꯂꯥꯏꯅꯥꯗꯒꯤ ꯐꯒꯠꯍꯟꯕ ꯉꯝꯕꯇ ꯅꯠꯇꯅ ꯃꯈꯣꯏꯒꯤ ꯁꯔꯨꯒꯤ ꯃꯄꯥꯡꯒꯜ ꯁꯣꯟꯊꯒꯗꯕꯗꯒꯤ ꯉꯥꯛꯊꯣꯛꯇꯨꯅ ꯁꯔꯨꯕꯨ ꯃꯄꯥꯡꯒꯜ ꯀꯟꯅ ꯊꯝꯕꯗ ꯑꯆꯧꯕ ꯊꯧꯗꯥꯡ ꯂꯧꯕ ꯉꯝꯃꯤ꯫ ꯇꯤꯜꯍꯧ ꯑꯃꯗꯤ ꯆꯅꯝ ꯆꯥꯕꯅ ꯑꯣꯁꯇꯤꯑꯣꯑꯥꯔꯊ꯭ꯔꯥꯏꯇꯤꯁ ꯍꯥꯏꯕꯗꯤ ꯇꯥꯡ ꯇꯥꯡ ꯆꯤꯛꯄ ꯑꯃꯗꯤ ꯅꯥꯕꯗꯒꯤ ꯐꯍꯟꯕꯗꯁꯨ ꯑꯆꯧꯕ ꯊꯧꯗꯥꯡ ꯂꯧꯏ꯫ ꯉꯁꯤ ꯋꯥꯈꯜ ꯂꯧꯁꯤꯡ ꯌꯨꯇ꯭ꯌꯨꯕ ꯆꯦꯅꯦꯜꯅ ꯃꯌꯥꯝꯗ ꯆꯅꯝ ꯆꯥꯕꯒꯤ ꯀꯥꯟꯅꯕ ꯈꯔ ꯄꯥꯎꯗꯝꯖꯈꯤꯕꯒ ꯂꯣꯏꯅꯅ ꯃꯈꯥ ꯇꯥꯔꯛꯄ ꯑꯣꯏꯅ ꯆꯅꯝ ꯆꯥꯕꯗ ꯄꯨꯛ ꯁꯥꯕ, ꯑꯣꯅꯤꯡꯕ, ꯈꯣꯡ ꯍꯥꯝꯕꯗ ꯏ ꯌꯥꯎꯕ ꯃꯤꯑꯣꯏꯁꯤꯡꯗꯗꯤ ꯆꯅꯝ ꯀꯥ ꯍꯦꯟꯅ ꯆꯥꯕ ꯐꯠꯇꯦ꯫ ꯃꯈꯣꯏꯗꯤ ꯆꯅꯝ ꯆꯥꯗꯕꯅ ꯍꯦꯟꯅ ꯐꯩ꯫ ꯇꯥꯕꯤꯔꯤꯕ ꯈ꯭ꯋꯥꯏ ꯄꯨꯝꯅꯃꯛꯄꯨ ꯋꯥꯈꯜ ꯂꯧꯁꯤꯡ ꯌꯨꯇ꯭ꯌꯨꯕ ꯆꯦꯅꯦꯜꯅ ꯊꯥꯒꯠꯄ ꯐꯣꯡꯗꯣꯛꯆꯔꯤ꯫ ꯃꯊꯪꯗꯁꯨ ꯑꯁꯤꯒꯨꯝꯕ ꯄꯨꯛꯅꯤꯡ ꯋꯥꯈꯜ ꯊꯧꯒꯠꯄ, ꯋꯥꯈꯜ ꯊꯧꯅꯥ ꯍꯥꯞꯄ, ꯈꯪꯖꯤꯟꯕꯗ ꯀꯥꯟꯅꯕ ꯀꯌꯥ ꯑꯃ ꯋꯥꯈꯜ ꯂꯧꯁꯤꯡ ꯌꯨꯇ꯭ꯌꯨꯕ ꯆꯦꯅꯦꯜꯅ ꯃꯌꯥꯝꯗ ꯁꯤꯌꯔ ꯇꯧꯖꯒꯦ꯫ ꯋꯥꯈꯜ ꯂꯧꯁꯤꯡ ꯌꯨꯇ꯭ꯌꯨꯕ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯂꯥꯏꯛ, ꯀꯃꯦꯟ, ꯁꯤꯌꯔ ꯑꯃꯗꯤ ꯉꯁꯤꯅ ꯑꯍꯥꯟꯕ ꯑꯣꯏꯅ ꯋꯥꯈꯜ ꯂꯧꯁꯤꯡ ꯌꯨꯇ꯭ꯌꯨꯕ ꯆꯦꯅꯦꯜ ꯑꯁꯤꯕꯨ ꯇꯥꯕꯤꯕ ꯑꯣꯏꯔꯕꯗꯤ ꯁꯕꯁꯀ꯭ꯔꯥꯏꯕ ꯇꯧꯕꯤꯌꯨ, ꯂꯣꯏꯅꯅ ꯕꯦꯜ ꯑꯥꯏꯀꯣꯟꯁꯨ ꯑꯣꯜꯗ ꯊꯝꯕꯤꯌꯨ꯫ ꯑꯗꯣꯝꯒꯤ ꯁꯄꯣꯔꯠ ꯋꯥꯈꯜ ꯂꯧꯁꯤꯡ ꯌꯨꯇ꯭ꯌꯨꯕ ꯆꯦꯅꯦꯜꯅ ꯃꯇꯝ ꯄꯨꯝꯕꯗ ꯈꯧꯔꯥꯡꯅ ꯉꯥꯏꯖꯔꯤ꯫ ꯑꯗꯣꯝꯒꯤ ꯁꯖꯦꯁꯟꯁꯨ ꯃꯇꯝ ꯄꯨꯝꯅꯃꯛꯇ ꯇꯔꯥꯝꯅ ꯑꯣꯛꯆꯔꯤ꯫